ꯃꯥꯒꯤ ꯗꯣꯂꯥꯏꯁꯤꯒꯤ ꯑꯣꯔꯤꯖꯤꯅꯦꯜꯁꯤ 1606ꯇ ꯂꯥꯛꯄ ꯃꯅꯤꯄꯨꯔ ꯃꯨꯁꯂꯤꯝꯁꯤꯡꯅ ꯗꯣꯂꯥꯏ ꯁꯥꯔꯒ ꯃꯇꯝꯗꯨꯒꯤ ꯀꯤꯡ ꯃꯩꯗꯤꯡꯉꯨ ꯈꯥꯒꯦꯝꯕꯗꯣ ꯀꯠꯄꯅꯤ꯫ ꯑꯗꯨꯒꯤ ꯃꯃꯥꯡꯗ ꯗꯣꯂꯥꯏ ꯂꯩꯔꯝꯃꯦ ꯃꯅꯤꯄꯨꯔꯗ꯫ ꯃꯇꯝꯗꯨꯗ ꯂꯩꯔꯝꯕ ꯗꯣꯂꯥꯏꯗꯨ ꯃꯈꯣꯡ ꯑꯍꯨꯝꯗꯅꯤ꯫ ꯑꯗꯨ 1606ꯇꯒꯤꯗꯤ ꯗꯣꯂꯥꯏ ꯑꯃ ꯁꯥꯔꯦ ꯄꯥꯉꯟꯁꯤꯡꯗꯨꯅ꯫ ꯃꯗꯨꯒꯤ ꯃꯃꯤꯡꯗꯤ ꯈꯨꯂꯩꯕꯝ ꯁꯥꯒꯩꯒꯤ ꯍꯧꯖꯤꯛ ꯑꯣꯏꯔꯤꯕ ꯁꯦꯈ ꯆꯥꯔꯤ ꯄꯨꯀꯣꯛ, ꯈ꯭ꯋꯥꯏꯒꯤ ꯃꯀꯣꯛ ꯁꯦꯈ ꯖꯥꯂꯤ ꯍꯥꯏꯅ ꯈꯪꯅꯕ, ꯀꯣꯔꯤꯃꯌꯨꯝꯒꯤ ꯁꯥꯒꯩꯒꯤ ꯈ꯭ꯋꯥꯏꯗꯒꯤ ꯃꯀꯣꯛ ꯄꯨꯀꯣꯛ ꯑꯣꯏꯕ, ꯈ꯭ꯋꯥꯏ ꯄꯨꯀꯣꯛ ꯃꯅꯤꯄꯨꯔꯗ ꯂꯥꯛꯈꯤꯕ, ꯈꯨꯟꯗꯥꯈꯤꯕ ꯅꯤꯌꯥꯝꯇꯨꯂꯥ, ꯑꯗꯨꯒ ꯀꯨꯟꯗꯟ ꯈꯥꯟ, ꯖꯃꯥꯟ ꯈꯥꯟ, ꯐꯨꯟꯗ꯭ꯔꯩꯃꯌꯨꯝꯗꯒꯤ ꯌꯨꯝꯈꯥꯏꯕꯝ ꯍꯥꯏꯕ ꯑꯁꯦ ꯑꯃꯨꯛ ꯂꯥꯛꯈꯤꯕ꯫ ꯑꯗꯒꯤꯗꯤ ꯑꯌꯦꯛꯄꯝ ꯃꯨꯍꯝꯃꯗ ꯍꯥꯏꯕ ꯑꯃꯒ ꯃꯈꯣꯏ ꯃꯉꯥꯅ ꯗꯣꯂꯥꯏ ꯁꯥꯏ꯫ ꯗꯣꯂꯥꯏꯁꯤ ꯁꯥꯔꯒ ꯑꯣꯟꯊꯣꯛꯅ ꯗꯦꯀꯣꯔꯦꯇꯦꯗꯅꯤ꯫ ꯃꯗꯨꯗ ꯀꯣꯔꯤꯁꯤ ꯃꯦꯜꯇꯤꯡ ꯇꯧꯔꯒ ꯁꯥꯏ꯫ ꯑꯗꯨꯒ ꯂꯣꯏꯅꯅ ꯃꯣꯏꯅ ꯁꯥꯃꯨ ꯃꯌꯥ, ꯃꯅꯤꯄꯨꯔꯗ ꯁꯥꯃꯨ ꯃꯌꯥ ꯌꯥꯝ ꯐꯪꯉꯤ꯫ ꯁꯥꯃꯨ ꯃꯌꯥꯗꯨꯅ ꯁꯤꯗꯩꯁꯤꯗ ꯁꯨꯃꯥꯏꯅ ꯇꯧꯕꯁꯤꯗꯒꯤꯁꯤꯗ ꯁꯦꯛꯄꯤꯟ ꯑꯃ, ꯊꯝꯕꯥꯜ ꯂꯩꯅꯥ ꯇꯔꯦꯠ ꯂꯣꯡꯉꯒ ꯁꯥꯃꯨ ꯃꯌꯥꯅ ꯁꯥꯔꯒ ꯁꯤꯗ ꯐꯝꯕ ꯃꯤꯗꯨ ꯅꯣꯡꯁꯥ ꯈꯟꯅꯅꯕ ꯁꯦꯝꯃꯤ꯫ ꯑꯗꯨꯒ ꯈꯥꯒꯦꯝꯕꯗ ꯀꯠꯄꯅꯦ ꯃꯈꯣꯏ ꯃꯉꯥꯅ꯫ ꯃꯈꯣꯏ ꯃꯉꯥꯅ ꯈꯥꯒꯦꯝꯕꯗ ꯀꯠꯂꯨꯕꯗꯨꯗ ꯂꯝꯗꯝꯁꯤꯒꯤ ꯅꯨꯄꯤꯒ ꯄꯤꯔꯛꯇꯅ ꯈꯨꯟꯗꯥ ꯂꯩꯇꯥꯕꯒꯤ ꯍꯧꯔꯛꯈꯤꯕ ꯑꯗꯨꯒꯨꯝꯕ ꯗꯣꯂꯥꯏꯗꯨꯅꯤ꯫ ꯀꯅꯥꯒꯨꯝꯕꯅ ꯗꯣꯂꯥꯏꯁꯤ ꯃꯅꯤꯄꯨꯔ ꯃꯨꯁꯜꯃꯥꯟꯁꯤꯡꯅ ꯁꯤꯖꯤꯟꯅꯕ ꯗꯣꯂꯥꯏꯗꯤ ꯁꯤꯅꯤ꯫ ꯀꯅꯥꯒꯨꯝꯕꯅ ꯍꯥꯏ, ꯗꯣꯂꯥꯏꯁꯤ ꯁꯤꯗꯩꯗ ꯋꯥꯡꯅ ꯈꯥꯒꯠꯄ ꯑꯃꯁꯨ ꯑꯗꯨ ꯂꯩ, ꯂꯨꯍꯣꯡꯕꯗ ꯁꯤꯖꯤꯟꯅꯩ꯫ ꯃꯗꯨꯒꯤ ꯂꯨꯍꯣꯡꯕꯗ ꯁꯤꯖꯤꯟꯅꯕ ꯗꯣꯂꯥꯏꯗꯨꯗꯤ ꯃꯨꯁꯜꯃꯥꯟꯁꯤꯡꯒꯤ ꯃꯄꯥ ꯃꯄꯨꯗꯒꯤ ꯁꯤꯖꯤꯟꯅꯔꯛꯄ ꯗꯣꯂꯥꯏꯗꯨ ꯅꯠꯇꯦ꯫ ꯃꯗꯨꯗꯤ ꯃꯔꯛꯀꯤ ꯑꯣꯏꯕ ꯗꯣꯂꯥꯏ ꯈꯨꯠꯁꯦꯝꯅꯤ꯫ ꯑꯗꯨꯅ ꯑꯩꯅꯁꯨ ꯍꯧꯖꯤꯛ ꯍꯥꯏꯖꯈ꯭ꯔꯦ, ꯗꯣꯂꯥꯏꯗꯤ ꯃꯨꯁꯜꯃꯥꯟꯁꯤꯡꯅ ꯂꯥꯛꯇ꯭ꯔꯤꯉꯩ ꯃꯃꯥꯡꯗ ꯍꯥꯟꯅ ꯂꯩꯔꯝꯂꯦ꯫ ꯑꯗꯨꯕꯨ ꯃꯁꯤꯒꯤ ꯃꯣꯗꯤꯐꯥꯏ, ꯃꯁꯤꯒꯤ ꯁ꯭ꯄꯦꯁꯤꯐꯤꯀꯦꯁꯟꯁꯤꯗꯤ ꯀꯣꯟꯅ ꯂꯥꯛꯄꯅꯤ꯫ ꯑꯗꯨꯅ ꯁꯥꯔ, ꯃꯣꯏꯅ ꯇꯣꯡꯕ ꯃꯇꯝꯗ ꯗꯣꯂꯥꯏꯁꯤ ꯇꯣꯡꯒꯗꯧꯔꯤꯕꯅꯤ, ꯗꯣꯂꯥꯏꯔꯦꯡꯅ ꯗꯣꯂꯥꯏ ꯄꯨꯗꯧꯔꯤꯕꯅꯤ꯫ ꯃꯈꯣꯏꯒꯤ ꯈꯣꯡꯁꯤꯒꯤ ꯒꯥꯔꯗꯁꯦ ꯃꯣꯏꯅ ꯁꯤꯗ ꯀꯥꯎꯔꯦꯒ ꯗꯣꯂꯥꯏꯁꯤ ꯇꯣꯡꯒꯗꯧꯔꯤꯕꯅꯤ꯫ ꯗꯣꯂꯥꯏ ꯇꯣꯡꯕ ꯍꯥꯏꯕꯁꯤꯃꯛꯇꯕꯨ ꯅꯣꯝꯃꯤ ꯍꯥꯏ ꯅꯤꯛꯏ꯫ ꯃꯥꯒꯤ ꯍꯦꯟꯗꯜ ꯌꯥꯎꯗꯦ, ꯄꯥꯝꯕꯣꯝ ꯌꯥꯎꯗꯦ꯫ ꯃꯥꯒꯤ ꯃꯈꯣꯡꯗꯨꯅ, ꯃꯨꯁꯜꯃꯥꯟ ꯑꯍꯟꯁꯤꯡꯅ ꯇꯧꯔꯝꯃꯤꯁꯤ ꯃꯈꯣꯡꯗꯨꯅ ꯁꯤꯅ ꯁꯥꯟꯅꯕꯅꯤ꯫ ꯃꯥꯅ ꯉꯥꯛꯑꯒ, ꯉꯥꯛꯑꯒ꯫ ꯑꯗꯨꯅ ꯃꯈꯣꯏ ꯃꯔꯤꯅ ꯄꯨꯕꯅꯤ꯫ ꯑꯗꯨꯅ ꯀꯅꯥꯒꯨꯝꯕ ꯑꯇꯣꯞꯄ ꯅꯟ ꯃꯨꯁꯂꯤꯝꯒꯤ ꯀꯥꯡꯕꯨꯒꯤ ꯗꯣꯂꯥꯏꯗꯗꯤ ꯑꯁꯤꯒꯨꯝꯕ ꯗꯣꯂꯥꯏꯒꯤ ꯄꯣꯄꯨ ꯌꯥꯎꯗꯦ꯫ ꯑꯗꯨꯅ ꯃꯨꯁꯂꯤꯝꯁꯤꯡꯒꯤꯗꯤ ꯗꯣꯂꯥꯏꯒꯤ ꯄꯣꯄꯨꯁꯤ ꯌꯥꯎꯏ꯫ ꯑꯗꯨꯅ ꯗꯣꯂꯥꯏ ꯄꯣꯄꯤꯁꯤ ꯌꯥꯎꯔꯛꯄꯒꯤ ꯋꯥꯈꯜꯗꯤ ꯃꯤꯁꯤ ꯋꯥꯡꯕ ꯃꯥꯟꯅꯕ ꯌꯥꯏ, ꯃꯥꯟꯅꯗꯕ ꯌꯥꯏ꯫ ꯑꯗꯨꯕꯨ ꯁꯤ ꯂꯦꯡꯗꯅꯕ ꯃꯥꯒꯤ ꯀꯩꯅꯣꯗꯨ ꯄꯨꯕ ꯇꯦꯛꯅꯣꯂꯣꯖꯤꯅꯤ꯫ ꯑꯗꯨꯗ ꯃꯁꯤꯗ ꯋꯥꯠꯂꯤꯕꯁꯤ ꯀꯔꯤ ꯋꯥꯠꯂꯤ ꯍꯥꯏ ꯀꯥꯟꯗ, ꯁꯤꯗ ꯊꯧꯔꯤ ꯑꯃ ꯌꯥꯎꯒꯅꯤ꯫ ꯗꯣꯂꯥꯏ ꯊꯧꯔꯤ, ꯈꯨꯗꯝ ꯑꯣꯏꯅ ꯍꯥꯏꯔꯀꯥꯟꯗ, ꯄꯣꯄꯨꯗ, ꯁꯝꯄꯣꯠ ꯈꯣꯏꯕꯒꯤ ꯄꯣꯄꯨꯗ ꯌꯥꯎꯕ ꯑꯩꯈꯣꯏꯒꯤ ꯌꯣꯊꯥꯡꯂꯤ ꯍꯥꯏꯕꯗꯣ, ꯑꯗꯨ ꯍꯥꯞꯄꯅꯤ꯫ ꯑꯁꯨꯃꯥꯏꯅ ꯇꯧꯗꯅ ꯀꯨꯏꯔꯕ ꯃꯇꯝ 1606ꯀꯤ ꯑꯗꯨꯗꯒꯤ ꯁꯤꯖꯤꯟꯅꯗꯨꯅ ꯃꯨꯁꯜꯃꯥꯟꯁꯤꯡꯅ ꯂꯥꯛꯄꯗꯨꯅ ꯉꯁꯤꯗꯤ ꯃꯈꯣꯏ ꯍꯥꯏꯔꯤꯕ ꯃꯣꯇꯣꯔ ꯃꯦꯀꯥꯅꯤꯀꯦꯜꯅ ꯁꯤꯟꯈ꯭ꯔꯦ꯫ ꯑꯗꯨꯒ ꯄ꯭ꯔꯤꯖꯥꯕ ꯑꯣꯏꯅ ꯃꯁꯤꯒꯤ ꯄꯣꯠꯁꯦ ꯊꯝꯃꯦ꯫ ꯑꯗꯨꯒ ꯑꯩꯈꯣꯏ ꯏꯕꯨꯡꯉꯣ ꯀꯂꯥꯝ ꯈꯣꯏ, ꯑꯗꯨꯒ ꯏꯝꯕ꯭ꯔꯥꯁ ꯉꯁꯤ ꯄꯨꯊꯣꯔꯛꯇꯅ ꯃꯌꯥꯝꯗ ꯑꯦꯛꯖꯤꯕꯤꯠ ꯇꯧꯕ ꯉꯝꯕꯁꯦ, ꯃꯁꯤ ꯌꯥꯝꯅ ꯅꯨꯡꯉꯥꯏ꯫ ꯑꯗꯨꯒ ꯃꯁꯤ ꯁ꯭ꯇꯣꯔ ꯇꯧꯔꯒ ꯊꯝꯕꯤꯔꯝꯕꯗꯨꯁꯨ ꯌꯥꯝꯅ ꯅꯨꯡꯉꯥꯏꯖꯩ꯫ ꯄꯨꯝꯅꯃꯛꯄꯨ ꯊꯥꯒꯠꯆꯔꯤ꯫